ꯕꯤꯅꯤꯇꯥꯒꯤ ꯂꯨꯍꯣꯡꯕ ꯌꯥꯝ ꯏꯅꯥꯛ ꯀꯩꯔꯥꯛ ꯈꯨꯟꯕ ꯏꯃꯨꯡ ꯑꯃꯒꯤ ꯅꯨꯄꯥ ꯑꯃꯗ ꯍꯣꯡꯂꯝꯃꯤ꯫ ꯅꯨꯄꯥ ꯑꯗꯣ ꯃꯆꯤꯟ ꯃꯅꯥꯎꯗ ꯅꯨꯄꯥ ꯃꯊꯣꯟꯇꯅꯤ꯫ ꯑꯗꯨꯒ ꯃꯥꯒꯤ ꯃꯆꯦ ꯃꯔꯤ ꯂꯩꯔꯝꯃꯤ꯫ ꯅꯨꯄꯥ ꯃꯊꯣꯟꯇ ꯑꯣꯏꯕꯅ ꯃꯆꯦ ꯃꯔꯤꯃꯛꯅ ꯌꯥꯝ ꯂꯨꯅ ꯇꯧꯔꯝꯃꯤ꯫ ꯕꯕꯥ, ꯑꯩꯈꯣꯏ ꯔꯥꯖꯦꯁꯀꯤ ꯅꯨꯄꯤꯁꯤꯕꯨ ꯑꯇꯩ ꯐꯪꯖꯗ꯭ꯔꯕꯣ? ꯃꯃꯥ ꯃꯄꯥꯁꯨ ꯂꯩꯇꯕ, ꯃꯊꯣꯡ ꯃꯔꯝ ꯈꯪꯗꯕ ꯅꯨꯄꯤ ꯑꯁꯦ ꯂꯧꯔꯤꯁꯤꯕꯨ? ꯍꯩ ꯕꯦꯝꯃ, ꯃꯤ ꯑꯃꯕꯨ ꯑꯗꯨꯝꯅ ꯍꯥꯏꯕ ꯍꯧꯅꯗꯦ꯫ ꯃꯃꯥ ꯃꯄꯥ ꯂꯩꯖꯗ꯭ꯔꯕꯁꯨ ꯏꯃꯧꯁꯦ ꯍꯧꯅ ꯂꯝꯆꯠ ꯌꯥꯝ ꯈꯪꯉꯤ꯫ ꯍꯧꯅ ꯂꯝꯆꯠꯇꯨꯅ ꯀꯩꯗꯧꯗꯣꯏꯅꯣ ꯕꯕꯥ? ꯑꯩꯈꯣꯏ ꯏꯅꯥꯎꯄꯥꯗꯤ ꯅꯤꯡꯊꯧꯅꯤ ꯅꯤꯡꯊꯧ꯫ ꯃꯥꯒꯤꯗꯤ ꯑꯍꯦꯟ ꯑꯊꯣꯏꯕꯤ ꯂꯩꯃꯔꯦꯜ ꯑꯃ ꯊꯤꯒꯗꯕꯅꯤꯌꯦ ꯕꯕꯥ꯫ ꯃꯅꯝꯃ ꯃꯌꯥꯝꯅ ꯃꯀꯨꯕꯣꯛꯇ ꯍꯥꯏꯔꯤꯕꯁꯤꯡꯗꯣ ꯕꯤꯅꯤꯇꯥꯅ ꯇꯥꯍꯧꯔꯦ꯫ ꯏꯃꯥ, ꯕꯕꯥ, ꯅꯣꯏꯅ ꯑꯩꯕꯨ ꯑꯉꯥꯡ ꯑꯣꯏꯅ ꯊꯥꯗꯣꯛꯄꯤꯔꯝꯗꯨꯅ ꯉꯁꯤ ꯑꯩ ꯃꯤꯋꯥ ꯇꯥꯔꯤꯅꯤ꯫ ꯀꯔꯤ ꯀꯞꯁꯟꯅꯩꯅꯣ? ꯏꯆꯥꯅꯨꯄꯤꯁꯤꯅ ꯍꯥꯏꯔꯤꯁꯦ ꯀꯔꯤ ꯑꯂꯥꯟꯕ ꯌꯥꯎꯔꯒꯦ? ꯏꯆꯥꯅꯨꯄꯥꯁꯨ ꯃꯊꯟꯇꯅꯤ꯫ ꯑꯩꯗꯤ ꯃꯥꯒꯤ ꯂꯨꯍꯣꯡꯕꯁꯦ ꯑꯩꯈꯣꯏꯒ ꯂꯦꯡ ꯃꯥꯟꯅꯕ ꯏꯃꯨꯡꯗꯩ ꯂꯧꯒꯦ ꯈꯜꯂꯝꯕꯅꯤ꯫ ꯑꯗꯨꯗꯤ ꯅꯪꯒꯤ ꯅꯔꯥꯏꯕꯛꯅꯤ꯫ ꯅꯀꯨꯕꯣꯛꯅ ꯅꯪꯁꯦ ꯌꯥꯝ ꯐꯩ ꯍꯥꯏꯅ ꯂꯧꯔꯤꯅꯤ꯫ ꯑꯩꯗꯤꯅꯦ, ꯅꯪꯁꯦ ꯌꯨꯝ ꯑꯁꯤꯗ ꯂꯩꯕ ꯃꯇꯤꯛ ꯆꯥꯗꯦ ꯍꯥꯏꯅ ꯈꯜꯂꯤ꯫ ꯀꯔꯤꯗꯕꯨ ꯀꯞꯅꯤꯡꯉꯤꯕ ꯈꯪꯗꯦ꯫ ꯃꯅꯝꯃꯁꯤꯡꯗꯨꯅ ꯅꯨꯡꯇꯤꯒꯤ ꯃꯅꯦꯝꯕꯣꯛꯇ ꯑꯐ ꯐꯠꯇ ꯇꯝꯁꯤꯜꯂꯝꯃꯤ꯫ ꯑꯗꯨꯒ ꯃꯅꯦꯝꯕꯣꯛꯅ ꯃꯃꯧꯗ ꯆꯩꯕꯤꯔꯝꯃꯤ꯫ ꯇꯥꯃꯣ, ꯀꯔꯤꯅꯣ ꯇꯧꯕꯤꯔꯤꯁꯦ ꯑꯩꯉꯣꯟꯗ? ꯅꯨꯡꯇꯤꯒꯤ ꯏꯅꯦꯝꯕꯣꯛꯀ ꯏꯅꯝꯃꯁꯤꯡꯒꯅ ꯄꯉꯥꯡꯇ ꯉꯥꯡꯉꯤ꯫ ꯑꯃ ꯇꯧꯔꯦ ꯉꯥꯡꯉꯤ, ꯑꯃ ꯇꯧꯔꯦ ꯉꯥꯡꯉꯤ꯫ ꯅꯪ ꯀꯔꯤꯝꯇ ꯍꯥꯏꯗ꯭ꯔꯤꯗꯣ ꯀꯔꯤꯒꯤꯅꯣ? ꯀꯩ ꯍꯥꯏꯔꯨ ꯍꯥꯏꯅꯣ ꯑꯩ? ꯏꯆꯦ ꯃꯌꯥꯝꯁꯤꯒꯤ ꯃꯔꯛꯇ ꯏꯊꯟꯇꯅꯤ꯫ ꯏꯃꯥꯒꯤꯁꯨ ꯃꯆꯥꯅꯨꯄꯥ ꯑꯅꯤ ꯁꯨꯖꯗꯦ꯫ ꯑꯩꯅ ꯑꯃꯨꯛ ꯁꯦꯔꯥꯟ ꯇꯨꯔꯥꯟ ꯍꯥꯏꯖꯜꯂꯗꯤ ꯃꯣꯏ ꯅꯨꯡꯉꯥꯏꯒꯗ꯭ꯔꯣ? ꯑꯗꯨꯒ ꯏꯆꯦꯁꯤꯡꯁꯤꯁꯨ ꯅꯨꯡꯇꯤꯒꯤ ꯃꯄꯥꯝ ꯂꯥꯛꯄ ꯅꯠꯇꯦꯗꯅ꯫ ꯅꯪ ꯈꯔ ꯈꯪꯉꯨ ꯀꯩꯅꯣ꯫ ꯅꯨꯡꯇꯤꯒꯤ ꯂꯥꯛꯇꯦ ꯍꯥꯏꯕꯩ ꯋꯥꯇꯅꯤ꯫ ꯅꯤꯅꯤ ꯈꯨꯗꯤꯡꯒꯤ ꯑꯃ ꯅꯠꯇ꯭ꯔꯒ ꯑꯃꯗꯤ ꯑꯗꯨꯝ ꯂꯥꯛꯏ꯫ ꯕꯤꯅꯤꯇꯥ ꯃꯅꯦꯝꯕꯣꯛꯀ ꯃꯅꯝꯃ ꯃꯌꯥꯝꯅ ꯉꯥꯏꯍꯥꯛ ꯂꯩꯇꯅ ꯑꯣꯠꯄꯤꯔꯝꯃꯤ꯫ ꯑꯁꯨꯝꯅ ꯋꯥꯅ ꯋꯥꯅ ꯂꯦꯟꯗꯨꯅ ꯆꯍꯤ ꯐꯥꯖꯤꯜꯂꯛꯂꯦ꯫ ꯆꯍꯤ ꯑꯃ ꯃꯇꯨꯡꯗ ꯕꯤꯅꯤꯇꯥ ꯃꯆꯥꯅꯨꯄꯥ ꯑꯃ ꯐꯪꯂꯦ꯫ ꯇꯥꯃꯣ, ꯉꯥꯏꯍꯥꯛ ꯂꯩꯇꯅ ꯏꯀꯨꯕꯣꯛꯇ ꯁꯦꯟ ꯍꯥꯏꯕꯁꯦ ꯏꯀꯥꯏꯁꯜꯂꯛꯑꯦ꯫ ꯁꯦꯟꯊꯣꯛ ꯂꯝꯕꯤ ꯑꯃ ꯊꯤꯗꯨꯅ ꯇꯥꯃꯣꯁꯨ ꯊꯕꯛ ꯃꯆꯥ ꯑꯃ ꯇꯧꯅꯕ ꯍꯣꯠꯅꯕꯤꯔꯣ꯫ ꯊꯕꯛ? ꯊꯕꯛꯇꯤ ꯑꯩ ꯄꯨꯟꯁꯤꯗ ꯑꯃꯨꯛ ꯐꯥꯎꯕ ꯇꯧꯖꯔꯛꯇ꯭ꯔꯤ꯫ ꯀꯃꯥꯏ ꯇꯧꯗꯣꯏꯅꯣ? ꯑꯗꯨꯒ ꯏꯄꯥ ꯂꯩꯔꯤꯗꯕꯨ ꯀꯔꯤꯒꯤ ꯊꯕꯛ ꯇꯧꯕ ꯃꯊꯧ ꯇꯥꯔꯤꯒꯦ? ꯄꯨꯟꯁꯤꯗ ꯍꯌꯦꯡ ꯀꯔꯤ ꯊꯣꯛꯀꯅꯤ ꯇꯝꯕ ꯉꯝꯗꯦ ꯍꯥꯏꯗꯨꯅꯤ꯫ ꯃꯊꯪꯒꯤ ꯅꯨꯃꯤꯠꯇ ꯔꯥꯖꯦꯁꯀꯤ ꯃꯄꯥ ꯍꯥꯔꯠ ꯑꯦꯇꯦꯛ ꯑꯣꯏꯗꯨꯅ ꯂꯩꯈꯤꯗ꯭ꯔꯦ꯫ ꯏꯃꯨꯡ ꯑꯗꯨꯗ ꯁꯦꯜ ꯊꯣꯛꯂꯝꯕꯁꯦ ꯔꯥꯖꯦꯁꯀꯤ ꯃꯄꯥꯇꯅꯤ꯫ ꯃꯄꯥ ꯂꯩꯈꯤꯗꯕꯗꯩ ꯏꯃꯨꯡ ꯑꯗꯨ ꯅꯣꯡꯃ ꯅꯣꯡꯃꯒꯤ ꯋꯥꯁꯜꯂꯛꯂꯦ꯫ ꯌꯨꯝ ꯄꯨꯕ ꯉꯝꯁꯜꯂꯛꯇꯗꯨꯅ ꯕꯤꯅꯤꯇꯥ ꯃꯅꯝꯃꯒꯤ ꯃꯌꯨꯝꯗ ꯁꯦꯟ ꯄꯨꯕ ꯆꯠꯂꯝꯃꯤ꯫ ꯏꯅꯝꯃ, ꯏꯕꯥꯏꯗ ꯍꯥꯏꯔꯒ ꯃꯣꯏ ꯇꯥꯃꯣꯗ ꯊꯕꯛ ꯃꯆꯥ ꯑꯝꯇ ꯄꯤꯕꯤꯌꯨ꯫ ꯌꯨꯝ ꯄꯨꯕ ꯉꯝꯁꯜꯂꯛꯇ꯭ꯔꯦ ꯏꯅꯝꯃ꯫ ꯏꯃꯥꯒꯤ ꯍꯤꯗꯥꯛ ꯂꯩꯅꯕ ꯁꯦꯟ, ꯑꯉꯥꯡꯒꯤ ꯁ꯭ꯀꯨꯜꯒꯤ ꯐꯤ, ꯇ꯭ꯌꯨꯁꯟꯒꯤ ꯐꯤ, ꯌꯥꯝ ꯋꯥꯔꯦ ꯏꯅꯝꯃ꯫ ꯄꯨꯕ ꯉꯝꯁꯜꯂꯛꯇꯔꯦ꯫ ꯏꯅꯝꯃ ꯌꯥꯔꯒꯗꯤ ꯁꯦꯟ ꯈꯤꯇ ꯃꯇꯦꯡ ꯄꯥꯡꯕꯤꯌꯨ꯫ ꯍꯌꯦꯡ ꯂꯩꯔꯀꯥꯟꯗ ꯑꯃꯨꯛ ꯁꯤꯡꯖꯔꯛꯀꯦ ꯏꯅꯝꯃ꯫ ꯕꯤꯅꯤꯇꯥ, ꯅꯪꯁꯨ ꯈꯪꯐꯝꯗꯤ ꯊꯣꯛꯄꯅꯤ, ꯑꯩꯒꯤꯁꯨ ꯑꯉꯥꯡ ꯑꯍꯨꯝ ꯂꯩ ꯍꯥꯏꯕ꯫ ꯁꯦꯜꯁꯦ ꯎꯄꯥꯜ ꯎꯄꯥꯜꯗ ꯄꯥꯟꯗꯦꯌꯦ꯫ ꯌꯥꯝ ꯋꯥꯅ ꯇꯧꯅ ꯁꯨꯖꯔꯒ ꯆꯥꯖꯔꯤꯅꯤ꯫ ꯅꯪꯒꯤ ꯃꯇꯦꯡ ꯄꯥꯡꯅꯕ ꯂꯩꯔꯤ ꯅꯠꯇꯦ꯫ ꯅꯋꯥ ꯅꯪꯒꯤ, ꯅꯅꯦꯝꯕꯣꯛ ꯅꯪꯒꯤ, ꯅꯪꯒꯤ ꯅꯌꯨꯝꯒꯤ ꯋꯥꯔꯤꯗꯨꯗꯤ ꯅꯪꯅ ꯈꯪꯉꯤꯗꯅ, ꯑꯩꯈꯣꯏꯗꯒ ꯍꯥꯏꯕꯤꯔꯛꯀꯅꯨ꯫ ꯕꯤꯅꯤꯇꯥ ꯌꯥꯝ ꯏꯀꯥꯏꯗꯨꯅ ꯍꯜꯂꯛꯈꯤ꯫ ꯑꯗꯨꯕꯨ ꯎꯄꯥꯏꯗꯤ ꯂꯩꯇꯕꯅꯤꯅ ꯃꯅꯝꯃ ꯑꯃꯒꯤ ꯃꯌꯨꯝꯗ ꯑꯃꯨꯛ ꯆꯠꯇꯨꯅ ꯈꯔ ꯃꯇꯦꯡ ꯐꯪꯒꯗ꯭ꯔꯥ ꯌꯦꯡꯈꯤ꯫ ꯑꯗꯨꯕꯨ ꯀꯔꯤꯝ ꯀꯥꯟꯅꯈꯤꯗꯦ꯫ ꯕꯤꯅꯤꯇꯥ ꯃꯌꯨꯝ ꯀꯔꯝ ꯍꯥꯏꯅ ꯄꯨꯒꯅꯤ ꯈꯟꯕ ꯉꯝꯁꯤꯜꯂꯛꯇ꯭ꯔꯦ꯫ ꯃꯄꯨꯔꯣꯏꯕꯅ ꯊꯕꯛ ꯁꯨꯅꯤꯡꯗꯕ, ꯑꯗꯨꯒ ꯃꯅꯝꯃꯁꯤꯡꯅ ꯑꯋꯥꯕ ꯃꯇꯝꯗ ꯃꯇꯦꯡ ꯄꯥꯡꯕꯤꯔꯛꯇꯕ ꯕꯤꯅꯤꯇꯥ ꯈꯟꯐꯝ ꯈꯪꯖꯤꯜꯂꯛꯇ꯭ꯔꯦ꯫ ꯃꯇꯝ ꯑꯗꯨꯗ ꯃꯥꯒꯤ ꯃꯇꯥ ꯑꯃ ꯃꯣꯏꯗ ꯀꯣꯏꯔꯛꯂꯝꯃꯤ꯫ ꯏꯇꯥ, ꯑꯩ ꯅꯪꯒꯤ ꯑꯋꯥꯕꯗꯣ ꯈꯪꯉꯤ꯫ ꯑꯗꯨꯕꯨ ꯂꯥꯏꯔ ꯃꯄꯣꯛꯇ ꯄꯣꯛꯂꯨꯕꯅ ꯑꯩ ꯅꯪꯒꯤ ꯀꯔꯤꯝ ꯃꯇꯦꯡ ꯄꯥꯡꯕ ꯉꯝꯗ꯭ꯔꯦ꯫ ꯀꯩꯒꯤꯅꯣ ꯏꯇꯥ ꯑꯗꯨꯝꯅ ꯍꯥꯏꯔꯤꯗꯤ? ꯅꯪ ꯍꯪꯕ ꯂꯥꯛꯄꯤꯔꯤꯁꯤ ꯐꯥꯎꯕ ꯑꯩ ꯌꯥꯝ ꯍꯔꯥꯎꯔꯤ꯫ ꯑꯋꯥꯕ ꯃꯇꯝꯗ ꯏꯁꯥꯒꯤ ꯃꯤ ꯐꯥꯎꯕ ꯃꯤꯇꯣꯞ ꯑꯣꯏꯈꯤ ꯍꯥꯏꯕꯗꯣ ꯑꯆꯨꯝꯕꯅꯤ꯫ ꯂꯥꯏꯔꯕꯒꯤ ꯃꯃꯥꯟꯅꯕ ꯂꯩꯇꯦ, ꯀꯅꯥꯝ ꯂꯩꯇꯦ꯫ ꯀꯩꯒꯤ ꯋꯥꯈꯜ ꯑꯗꯨꯛ ꯁꯣꯛꯊꯔꯤꯅꯣ ꯏꯇꯥ? ꯄꯥꯡꯒꯜ ꯀꯜꯂꯤꯗꯕꯨ ꯁꯨꯔꯒ ꯆꯥꯁꯤ ꯀꯩꯅꯣ꯫ ꯅꯪꯁꯨ ꯑꯩꯅ ꯁꯨꯔꯤꯕ ꯐꯦꯛꯇꯣꯔꯤ ꯑꯗꯨꯗ ꯁꯨꯔꯁꯤ꯫ ꯌꯨꯝ ꯄꯨꯕꯃꯛ ꯀꯣꯟꯅꯗ꯭ꯔꯁꯨ ꯑꯋꯥꯠ ꯑꯄꯥ ꯈꯔꯗꯤ ꯃꯦꯟꯕ ꯌꯥꯅꯤ꯫ ꯑꯉꯥꯡ ꯄꯤꯛꯂꯤꯅꯦ ꯏꯇꯥ, ꯑꯉꯥꯡꯁꯦ ꯊꯥꯗꯣꯛꯑꯝꯃꯒ ꯀꯃꯥꯏ ꯆꯠꯀꯅꯤ? ꯑꯉꯥꯡꯗꯣ ꯃꯄꯥꯗ ꯁꯤꯟꯅꯔꯝꯃꯣ꯫ ꯊꯕꯛꯁꯨ ꯁꯨꯗꯕ ꯌꯨꯝꯗ ꯑꯗꯨꯝ ꯂꯩꯔꯤꯗꯨꯕꯨ ꯑꯉꯥꯡ ꯁꯦꯟꯅꯖꯅꯤ ꯀꯩꯅꯣ꯫ ꯑꯗꯨꯒ ꯅꯅꯦꯝꯕꯣꯛꯁꯨ ꯂꯩꯔꯤꯗꯕꯨ ꯀꯔꯤ ꯋꯥꯔꯤꯒꯦ? ꯃꯊꯪꯒꯤ ꯅꯨꯃꯤꯠꯇꯒꯤ ꯕꯤꯅꯤꯇꯥ ꯃꯃꯥꯟꯅꯕꯤ ꯑꯗꯨꯒ ꯊꯕꯛ ꯁꯨꯕ ꯍꯧꯔꯦ꯫ ꯑꯗꯨꯕꯨ ꯑꯗꯨꯗꯩ ꯐꯪꯂꯤꯕ ꯁꯦꯜ ꯑꯗꯨꯅ ꯃꯌꯨꯝ ꯄꯨꯕ ꯀꯣꯟꯅꯔꯝꯗꯦ꯫ ꯑꯗꯨ ꯑꯣꯏꯔꯕꯁꯨ ꯕꯤꯅꯤꯇꯥꯒꯤ ꯋꯥꯈꯜꯗ ꯃꯆꯥꯁꯦ ꯑꯐꯕ ꯁ꯭ꯀꯨꯜ ꯑꯃꯗ ꯇꯝꯍꯟꯒꯦ, ꯑꯗꯨꯒ ꯃꯤ ꯑꯃ ꯑꯣꯏꯅꯕ ꯁꯦꯝꯒꯦ ꯈꯟꯈꯤ꯫ ꯑꯗꯨꯅ ꯕꯤꯅꯤꯇꯥ ꯐꯦꯛꯇꯣꯔꯤ ꯑꯗꯨꯒꯤ ꯃꯄꯨꯗ ꯍꯥꯏꯖꯈꯤ꯫ ꯑꯣꯖꯥ, ꯑꯣꯖꯥꯒꯤ ꯏꯆꯥꯅꯨꯄꯥ ꯇꯝꯂꯤꯕ ꯁ꯭ꯀꯨꯜ ꯑꯗꯨꯗ ꯑꯩ ꯏꯆꯥꯅꯨꯄꯥꯁꯨ ꯇꯝꯍꯟꯕ ꯌꯥꯒꯗ꯭ꯔꯥ? ꯑꯦ, ꯀꯥꯏꯗꯩꯅꯣꯗ ꯏꯆꯟ? ꯏꯆꯟꯅ ꯐꯪꯂꯤꯕ ꯇꯣꯂꯣꯞ ꯑꯗꯨꯅ ꯌꯨꯝ ꯄꯨꯕ ꯐꯥꯎꯕ ꯀꯣꯟꯅꯗ꯭ꯔꯒ ꯑꯗꯨꯛ ꯇꯥꯡꯈ꯭ꯔꯕ ꯁ꯭ꯀꯨꯜ ꯑꯗꯨꯒꯤ ꯋꯥꯈꯜ ꯈꯜꯂꯨꯔꯒ ꯀꯥꯟꯅꯗꯦ ꯏꯆꯟ꯫" ꯕꯤꯅꯤꯇꯥ ꯐꯦꯛꯇꯣꯔꯤ ꯃꯄꯨ ꯑꯗꯨꯅ ꯍꯥꯏꯔꯤꯕ ꯋꯥꯗꯣ ꯇꯥꯕꯗ ꯃꯕꯨꯛꯅꯤꯡ ꯅꯨꯡꯉꯥꯏꯈꯤꯗꯦ꯫ ꯑꯗꯨꯕꯨ ꯃꯆꯥꯅꯨꯄꯥꯗꯤ ꯑꯐꯕ ꯁ꯭ꯀꯨꯜ ꯑꯃꯗ ꯇꯝꯍꯟꯒꯅꯤ ꯍꯥꯏꯅ ꯂꯦꯞꯈꯤ꯫ "ꯏꯃꯥ, ꯑꯩꯒꯤ ꯂꯩꯖꯔꯤꯕ ꯁꯅꯥ ꯂꯤꯛꯀꯣꯟ ꯈꯔꯁꯦ ꯌꯣꯟꯊꯣꯛꯈ꯭ꯔꯒꯦ꯫ ꯃꯆꯥꯊꯣꯏꯒꯤ ꯁ꯭ꯀꯨꯜ ꯑꯦꯗꯃꯤꯁꯟ ꯃꯇꯝ ꯌꯧꯔꯛꯂꯦ꯫" "ꯏꯕꯦꯝꯃ, ꯑꯦꯗꯃꯤꯁꯟꯗꯤ ꯇꯧꯔꯅꯤ ꯐꯔꯦ, ꯑꯗꯨꯕꯨ ꯊꯥ ꯊꯥ ꯈꯨꯗꯤꯡꯒꯤ ꯁꯦꯜꯗꯤ ꯀꯥꯏꯗꯩ ꯊꯤꯅꯤ?" "ꯏꯃꯥ, ꯑꯇꯩꯒ ꯍꯣꯠꯅꯕ ꯀꯜꯂꯒ ꯊꯕꯛ ꯑꯇꯩꯒ ꯁꯨꯔ ꯂꯣꯏꯔꯦ꯫ ꯃꯆꯥꯊꯣꯏꯅ ꯍꯌꯦꯡ ꯆꯥꯎꯔꯒ ꯃꯤ ꯑꯃ ꯑꯣꯏꯔꯗꯤ ꯑꯩꯈꯣꯏ ꯌꯨꯝꯒꯤ ꯑꯋꯥꯕꯁꯤꯗꯤ ꯀꯣꯛꯀꯅꯤ, ꯏꯃꯥ꯫" "ꯏꯕꯦꯝꯃ, ꯃꯤꯒꯤ ꯃꯋꯥ ꯇꯥꯔꯨꯗꯅ ꯏꯃꯥꯅ ꯅꯪꯕꯨ ꯂꯥꯟꯅ ꯂꯧꯔꯨꯔꯦ꯫ ꯌꯨꯝ ꯑꯁꯤꯒꯤ ꯃꯇꯤꯛ ꯆꯥꯔꯝꯗꯦ ꯍꯥꯏꯕ ꯃꯤꯗꯨꯅ ꯉꯁꯤ ꯌꯨꯝ ꯑꯁꯦ ꯄꯨꯔꯤꯅꯤ꯫ ꯏꯃꯥꯕꯨ ꯑꯃꯨꯛꯇ ꯉꯥꯛꯄꯤꯌꯨ, ꯏꯕꯦꯝꯃ꯫" "ꯏꯃꯥ, ꯅꯆꯥꯗ ꯑꯗꯨꯝꯅ ꯍꯥꯏꯅꯗꯦ꯫ ꯑꯩꯅ ꯉꯁꯤ ꯇꯧꯔꯤꯕ, ꯁꯨꯔꯤꯕꯁꯤꯡꯁꯦ ꯂꯣꯏꯅ ꯏꯃꯥꯒꯤ ꯃꯇꯦꯡꯗꯒꯤꯅꯤ꯫ ꯏꯃꯥ ꯌꯥꯎꯗꯅ ꯑꯩ ꯇꯧꯕ ꯉꯝꯄꯣꯠ ꯅꯠꯇꯦ, ꯏꯃꯥ꯫" "ꯑꯣ, ꯀꯔꯤꯅꯣ? ꯍꯤꯟꯖꯥꯡꯁꯦ ꯅꯣꯡ ꯐꯥꯗꯣꯛꯁꯨ ꯉꯥ ꯁꯥ ꯀꯥꯗꯣ ꯇꯧꯗꯅ, ꯅꯨꯡꯇꯤ ꯅꯨꯡꯇꯤꯒꯤ ꯍꯋꯥꯏ ꯆꯦꯡꯍꯋꯥꯏ ꯅꯥꯄꯤ ꯁꯤꯡꯕꯤꯗ ꯆꯥꯃꯟꯗꯅ ꯌꯣꯠꯄꯒ ꯌꯥꯔꯛꯇ꯭ꯔꯦꯅꯦ꯫" "ꯍꯩ ꯆꯟꯗꯟ, ꯅꯪꯕꯨ ꯀꯔꯤ ꯅꯨꯃꯤꯠꯇ ꯃꯤ ꯑꯣꯏꯗꯣꯏꯅꯣ? ꯏꯃꯧ ꯅꯨꯄꯤ ꯑꯁꯤꯅ ꯅꯨꯃꯤꯠ ꯆꯨꯞꯄ ꯊꯕꯛ ꯁꯨꯔꯒ ꯌꯨꯝ ꯄꯨꯔꯤ, ꯑꯗꯨꯒ ꯅꯪꯅ ꯐꯝꯅ ꯆꯥꯔꯒ ꯁꯥ ꯆꯥꯒꯦ ꯀꯥꯁꯨ ꯍꯥꯏꯔꯤꯅꯦ꯫ ꯏꯀꯥꯏꯕ ꯈꯔ ꯈꯪꯉꯨꯅꯦ ꯅꯪꯕꯨ꯫" ꯕꯤꯅꯤꯇꯥ ꯅꯨꯡꯇꯤꯒꯤ ꯁꯨꯕ ꯃꯇꯝꯗꯒꯤ ꯃꯇꯝ ꯍꯦꯟꯅ ꯊꯕꯛ ꯁꯨꯗꯔꯦ, ꯑꯗꯨꯒ ꯐꯪꯂꯛꯄ ꯁꯦꯜ ꯑꯗꯨꯅ ꯌꯨꯝ ꯄꯨꯕꯗꯤ ꯀꯣꯟꯅꯔꯦ꯫ ꯑꯗꯨꯕꯨ ꯁ꯭ꯀꯨꯜꯒꯤ ꯊꯥ ꯊꯥ ꯈꯨꯗꯤꯡꯒꯤ ꯐꯤ, ꯇ꯭ꯌꯨꯁꯟꯒꯤ ꯐꯤ ꯃꯌꯥꯝꯗꯣ ꯀꯣꯟꯅꯗꯗꯅ ꯃꯤꯉꯣꯟꯗꯒꯤ ꯄꯨꯕ ꯍꯧꯔꯛꯂꯦ꯫ "ꯃꯃꯥ, ꯑꯩꯒꯤ ꯊꯥꯡ ꯇꯥ ꯀ꯭ꯂꯥꯁꯀꯤ ꯗ꯭ꯔꯦꯁ ꯃꯊꯧ ꯇꯥꯏ꯫ ꯃꯤ ꯄꯨꯝꯅꯃꯛ ꯗ꯭ꯔꯦꯁ ꯁꯦꯠꯂꯒ ꯂꯥꯛꯂꯤ꯫ ꯑꯩ ꯏꯊꯣꯟꯇ ꯌꯨꯝꯗ ꯁꯦꯠꯄ ꯐꯤ ꯑꯁꯦ ꯁꯦꯠꯂꯒ ꯆꯠꯄ ꯏꯀꯥꯏ, ꯃꯃꯥ꯫" "ꯃꯆꯥꯊꯣꯏꯅ ꯀꯔꯤꯒꯤ ꯏꯀꯥꯏꯗꯣꯏꯅꯣ? ꯃꯃꯥ ꯍꯌꯦꯡꯃꯛ ꯅꯪꯒꯤ ꯗ꯭ꯔꯦꯁꯇꯣ ꯂꯩꯔꯛꯀꯦ꯫ ꯅꯪ ꯃꯕꯨꯛꯅꯤꯡ ꯆꯪꯅꯇ ꯇꯝꯃꯨ ꯃꯍꯩ ꯇꯝꯃꯤꯗꯣ꯫" "ꯀꯥꯏꯗꯒꯤ ꯁꯦꯜꯅ ꯂꯩꯗꯣꯏꯅꯣꯅꯦ, ꯏꯕꯦꯝꯃ?" "ꯏꯃꯥ, ꯃꯅꯤꯡꯒꯤ ꯏꯅꯦ ꯑꯗꯨꯗ ꯁꯦꯟ ꯈꯔ ꯄꯨꯒꯦ ꯍꯥꯏꯔꯝꯕꯅꯤ꯫" "ꯏꯕꯦꯝꯃ, ꯅꯪꯅ ꯄꯨꯁꯜꯂꯤꯕ ꯁꯦꯜꯁꯦ ꯐꯅ ꯌꯥꯝꯁꯜꯂꯛꯑꯦꯅꯦ꯫ ꯑꯁꯨꯛ ꯌꯥꯝꯈ꯭ꯔꯕ ꯃꯤꯒꯤ ꯂꯃꯟꯁꯤꯗꯤ ꯀꯔꯝ ꯍꯥꯏꯅ ꯁꯤꯡꯗꯣꯏꯅꯣ, ꯕꯦꯝꯃ?" "ꯏꯃꯥ, ꯃꯆꯥ ꯊꯣꯏꯅ ꯍꯌꯦꯡ ꯃꯤ ꯑꯃ ꯑꯣꯏꯔꯗꯤ ꯑꯩꯅ ꯋꯥꯔꯤꯕ, ꯏꯃꯥꯅ ꯋꯥꯔꯤꯕꯁꯤꯡꯁꯦ ꯂꯣꯏꯅ ꯀꯣꯛꯇ꯭ꯔꯨꯕꯅꯤꯌꯦ ꯏꯃꯥ꯫" ꯑꯁꯨꯝ ꯇꯧꯗꯨꯅ ꯃꯇꯝ ꯍꯧꯖꯤꯟꯈ꯭ꯔꯦ꯫ ꯆꯍꯤ 20 ꯃꯇꯨꯡꯗ ꯕꯤꯅꯤꯇꯥꯒꯤ ꯃꯆꯥꯅꯨꯄꯥ ꯄꯥꯈꯪ ꯐꯥꯔꯦ꯫ ꯑꯗꯨꯒ ꯃꯔꯛ ꯑꯗꯨꯗ ꯕꯤꯅꯤꯇꯥꯒꯤ ꯃꯅꯦꯝꯕꯣꯛꯁꯨ ꯂꯩꯈꯤꯗ꯭ꯔꯦ꯫ ꯕꯤꯅꯤꯇꯥꯒꯤ ꯃꯆꯥꯅꯨꯄꯥ ꯍꯧꯖꯤꯛ ꯂꯥꯏꯔꯤꯛ ꯇꯝꯕ ꯂꯣꯏꯗꯅ ꯊꯕꯛ ꯊꯤꯕ ꯍꯧꯔꯦ꯫ ꯏꯃꯥ, ꯑꯩ ꯍꯟꯗꯛ ꯑꯣꯖꯥꯒꯤ ꯊꯥꯈꯤꯕ ꯊꯕꯛꯇꯣ ꯑꯩ ꯈꯜꯂꯦ ꯏꯃꯥ꯫ ꯕꯤꯅꯤꯇꯥ ꯃꯆꯥꯅꯨꯄꯥꯒꯤ ꯄꯥꯎꯗꯨ ꯇꯥꯕꯗ ꯉꯝꯈꯩ ꯂꯩꯇꯅ ꯍꯔꯥꯎꯈꯤ꯫ ꯑꯗꯨꯒ ꯃꯅꯦꯝ ꯃꯀꯨꯒꯤ ꯐꯣꯇꯣ ꯑꯗꯨꯒꯤ ꯃꯅꯥꯛ ꯆꯪꯂꯒ ꯈꯣꯏꯔꯝꯈꯤ꯫ ꯕꯤꯅꯤꯇꯥ, ꯅꯪꯅ ꯆꯍꯤ ꯀꯌꯥꯗꯩ ꯋꯥꯖꯔꯛꯄꯗꯣ ꯉꯁꯤꯗꯤ ꯃꯍꯩ ꯌꯥꯜꯂꯦ꯫ ꯍꯌꯦꯡꯗꯩꯗꯤ ꯅꯪ ꯐꯦꯛꯇꯣꯔꯤ ꯑꯗꯨꯗ ꯊꯕꯛ ꯁꯨꯗ꯭ꯔꯁꯨ ꯌꯥꯔꯅꯤ꯫ ꯄꯣꯊꯥꯔꯣ ꯍꯧꯖꯤꯛꯇꯤ꯫ ꯀꯥꯏꯗꯩꯅꯣ ꯃꯣꯏꯕꯥ? ꯑꯉꯥꯡꯁꯦ ꯊꯕꯛ ꯐꯪꯕꯇ ꯉꯥꯏꯔꯤ꯫ ꯁꯦꯟ ꯈꯔ ꯇꯨꯡꯁꯤꯟꯖꯈꯤꯁꯅꯨ꯫ ꯑꯩ ꯑꯗꯨꯝ ꯈꯔꯅꯤ ꯁꯨꯈꯤꯒꯦ꯫ ꯈꯔꯅꯤ ꯃꯇꯨꯡꯗ ꯃꯅꯝꯃ ꯑꯃ ꯃꯣꯏꯗ ꯂꯥꯛꯈꯤ꯫ ꯕꯤꯅꯤꯇꯥ, ꯑꯩꯈꯣꯏ ꯑꯉꯥꯡꯗꯣ ꯊꯕꯛ ꯑꯐꯕ ꯑꯃ ꯐꯪꯂꯦ ꯍꯥꯏꯅꯦ꯫ ꯇꯣꯂꯣꯞꯁꯨ ꯌꯥꯝ ꯆꯥꯎꯔꯤ ꯍꯥꯏꯅ ꯇꯥꯏ꯫ ꯃꯇꯝ ꯃꯥꯡꯍꯟꯗꯅ ꯀꯩꯗꯧꯔꯨꯗꯣꯏꯅꯣ? ꯅꯨꯄꯤ ꯊꯤꯖꯤꯟꯕꯤꯔꯁꯤ꯫ ꯑꯩꯒꯤ ꯈꯪꯅꯕ ꯅꯨꯄꯤ ꯃꯆꯥ ꯑꯐꯕ ꯑꯃ ꯂꯩ, ꯃꯗꯨꯒ ꯍꯣꯡꯕꯤꯔꯁꯤ꯫ ꯌꯦꯡꯉꯨꯁꯦ, ꯑꯩꯈꯣꯏ ꯏꯆꯦꯁꯦ ꯍꯧꯖꯤꯛꯁꯨ ꯃꯧꯄꯥꯒꯤ ꯀꯌꯥ ꯈꯟꯕꯤꯔꯤꯅꯣ ꯌꯦꯡꯉꯨ꯫ ꯏꯅꯝꯃ, ꯂꯨꯍꯣꯡꯕꯁꯦ ꯈꯔꯅꯤ ꯂꯩꯔꯒ ꯍꯣꯡꯕꯤꯁꯤ꯫ ꯍꯧꯖꯤꯛꯇꯤ ꯃꯤꯒꯤ ꯂꯃꯟ ꯌꯥꯝ ꯇꯣꯜꯂꯤ꯫ ꯑꯁꯤꯁꯤꯡꯁꯦ ꯍꯥꯟꯅ ꯈꯔ ꯁꯤꯡꯗꯣꯛꯈꯤꯁꯅꯨ꯫ ꯑꯗꯨꯒꯤ ꯃꯇꯨꯡꯗ ꯇꯧꯁꯤ ꯏꯅꯝꯃ꯫ ꯂꯃꯟꯕꯨ ꯀꯩꯅꯣ, ꯂꯨꯍꯣꯡꯕ ꯂꯣꯏꯔꯒ ꯁꯤꯡꯕ ꯌꯥꯗꯦ ꯍꯥꯏꯕ ꯂꯩꯕ꯭ꯔꯣ? ꯅꯨꯄꯤ ꯃꯆꯥꯗꯣ ꯌꯥꯝ ꯐꯩ, ꯅꯥꯟꯊꯣꯛꯈꯤꯅꯤ ꯍꯥꯏꯕꯩ ꯋꯥꯅꯤ꯫ ꯑꯩꯗꯤ ꯑꯗꯨ ꯑꯗꯥꯀ ꯈꯪꯗꯦ꯫ ꯔꯥꯖꯦꯁ, ꯅꯪ ꯂꯨꯍꯣꯡꯕꯒꯤ ꯁꯤꯟ ꯂꯥꯡꯕ ꯍꯧꯔꯣ꯫ ꯑꯩ ꯅꯨꯄꯤ ꯃꯌꯨꯝꯗ ꯋꯥ ꯄꯤꯔꯝꯗ꯭ꯔꯣꯕꯅꯤ꯫ ꯃꯅꯝꯃꯁꯤꯡꯅ ꯇꯛꯃꯟꯕꯗꯒꯤ ꯕꯤꯅꯤꯇꯥ ꯃꯆꯥꯅꯨꯄꯥ ꯂꯨꯍꯣꯡꯕꯤꯈꯤ꯫ ꯂꯨꯍꯣꯡꯕ ꯃꯇꯨꯡꯗ ꯅꯣꯡꯃ ꯕꯤꯅꯤꯇꯥ ꯐꯦꯛꯇꯣꯔꯤꯗ ꯆꯠꯈꯤ꯫ ꯑꯣꯖꯥ, ꯑꯣꯖꯥꯒꯤ ꯐꯦꯛꯇꯣꯔꯤꯁꯤꯗ ꯊꯕꯛ ꯁꯨꯕꯗ ꯁꯨꯕꯗ ꯆꯍꯤ 22 ꯍꯧꯈꯤꯕ ꯈꯪꯍꯧꯗꯦ꯫ ꯍꯧꯖꯤꯛꯇꯤ ꯏꯆꯥ ꯄꯥꯈꯪ ꯐꯥꯔꯦ, ꯊꯕꯛ ꯃꯆꯥ ꯑꯃꯁꯨ ꯇꯧꯔꯦ꯫ ꯑꯣꯖꯥ, ꯑꯩ ꯊꯕꯛ ꯁꯨꯕꯁꯦ ꯂꯦꯞꯂꯒꯦ, ꯑꯗꯨꯒ ꯑꯣꯖꯥꯕꯨꯁꯨ ꯑꯩ ꯀꯥꯎꯕ ꯉꯝꯖꯔꯣꯏ꯫ ꯑꯣꯖꯥꯒꯤ ꯃꯇꯦꯡꯅ ꯑꯩ ꯑꯁꯤ ꯌꯧꯔꯛꯄ ꯉꯝꯖꯔꯤꯅꯤ꯫ ꯏꯆꯟ, ꯅꯪꯒꯤ ꯄꯨꯟꯁꯤꯁꯦ ꯌꯥꯝ ꯋꯥꯔꯛꯂꯦ꯫ ꯑꯋꯥꯕ ꯀꯌꯥ ꯃꯥꯌꯣꯛꯅꯔꯒ ꯃꯇꯝ ꯑꯁꯦ ꯌꯧꯔꯛꯏꯅꯤ꯫ ꯇꯨꯡꯒꯤ ꯄꯨꯟꯁꯤꯗ ꯑꯋꯥ ꯑꯅꯥ ꯂꯩꯇꯅ ꯅꯨꯡꯉꯥꯏꯅ ꯄꯥꯟꯕ ꯑꯣꯏꯌꯨꯀꯣ꯫ ꯆꯣ ꯆꯣ꯫ ꯕꯤꯅꯤꯇꯥ ꯊꯕꯛ ꯊꯥꯗꯣꯛꯂꯝꯂꯒ ꯉꯁꯤꯗꯩꯗꯤ ꯄꯣꯊꯥꯔꯅꯤ ꯈꯟꯗꯨꯅ ꯃꯌꯨꯝꯗ ꯍꯜꯂꯛꯈꯤ꯫ ꯃꯌꯨꯝ ꯌꯧꯔꯛꯄꯒ ꯃꯆꯥꯅꯨꯄꯥꯒ ꯃꯃꯧ ꯅꯨꯄꯤꯒꯅ ꯉꯥꯡꯅꯕꯗꯣ ꯇꯥꯈꯤ꯫ ꯀꯔꯤ ꯎꯪꯂꯤꯒꯦ ꯅꯪ? ꯅꯃꯥꯅ ꯃꯥꯒꯤ ꯍꯔꯥꯎ ꯅꯨꯡꯉꯥꯏꯅꯕ ꯁꯦꯜ ꯃꯌꯥꯝꯗꯣ ꯄꯨꯁꯜꯂꯒ ꯍꯧꯖꯤꯛꯅ ꯅꯪꯅ ꯀꯔꯤꯒꯤ ꯁꯤꯡꯗꯣꯔꯤꯕ? ꯃꯥꯅ ꯄꯨꯁꯟꯈꯤꯕꯅꯤ, ꯃꯥꯅ ꯁꯤꯡꯖꯅꯤ꯫ ꯂꯣꯏ ꯈꯪꯉꯤꯌꯦ ꯑꯩꯁꯨ ꯅꯪ ꯍꯥꯏꯔꯤꯗꯣ꯫ ꯑꯗꯨ ꯏꯃꯥꯁꯦ ꯊꯥꯗꯣꯛꯂꯝꯂꯒ ꯀꯃꯥꯏ ꯆꯠꯇꯣꯏꯅꯣ? ꯀꯩꯅꯣ ꯀꯃꯥꯏ ꯆꯠꯇꯣꯏꯅꯣ ꯍꯥꯏꯕꯨ? ꯄꯨꯟꯁꯤ ꯆꯨꯞꯄ ꯅꯪ ꯃꯥꯅ ꯇꯣꯟꯁꯤꯜꯂꯝꯕ ꯂꯃꯟꯁꯤꯡꯗꯣ ꯁꯤꯡꯅ ꯂꯩꯔꯒꯦ ꯍꯥꯏꯔꯣ? ꯈꯔꯅꯤ ꯃꯇꯨꯡꯗꯗꯤ ꯑꯩꯈꯣꯏꯒꯤꯁꯨ ꯑꯉꯥꯡ ꯌꯥꯎꯔꯛꯀꯅꯤ꯫ ꯂꯥꯏꯔꯤꯛ ꯂꯥꯏꯁꯨ ꯇꯝꯂꯛꯑꯣꯏꯗ꯭ꯔꯣ? ꯑꯩꯗꯤ ꯈꯪꯗꯦ ꯍꯥꯏꯁꯤꯅꯤ꯫ ꯁꯦꯜ ꯂꯩꯇꯦ ꯍꯥꯏꯅ ꯗꯣꯛ ꯗꯣꯛ ꯍꯥꯏꯗꯣꯛꯈꯣ꯫ ꯏꯃꯥꯅ ꯇꯣꯟꯁꯤꯜꯂꯝꯕ ꯂꯃꯟꯅꯤ, ꯏꯃꯥꯅ ꯑꯗꯨꯝ ꯁꯤꯡꯖꯅꯤ꯫ ꯕꯤꯅꯤꯇꯥ ꯃꯆꯥꯅꯨꯄꯥꯒ ꯃꯃꯧ ꯅꯨꯄꯤꯒꯅ ꯉꯥꯡꯅꯔꯤꯕꯁꯤꯡꯗꯣ ꯇꯥꯕꯗ ꯑꯉꯛꯄ ꯐꯥꯎꯈꯤ꯫ ꯉꯥꯏꯍꯥꯛ ꯋꯥꯈꯜ ꯇꯧꯔꯒ ꯇꯧꯐꯝ ꯈꯪꯗꯗꯅ ꯑꯃꯨꯛꯀ ꯐꯦꯛꯇꯣꯔꯤ ꯑꯗꯨꯗ ꯆꯠꯈꯤ꯫ ꯑꯣꯖꯥ, ꯑꯁꯨꯛ ꯉꯟꯅ ꯊꯕꯛ ꯊꯥꯗꯣꯛꯄ ꯍꯧꯅꯗꯦ꯫ ꯍꯧꯖꯤꯛꯇꯤ ꯄꯥꯡꯒꯜꯁꯨ ꯀꯜꯂꯤ꯫ ꯍꯛꯆꯥꯡꯅ ꯐꯔꯤꯉꯩ ꯑꯗꯨꯝ ꯁꯨꯈꯤꯒꯦ꯫ ꯑꯩꯒꯤ ꯊꯕꯛꯇꯣ ꯑꯃꯨꯛ ꯍꯟꯖꯟꯖꯔꯒꯦ, ꯑꯣꯖꯥ꯫ ꯕꯤꯅꯤꯇꯥ ꯃꯃꯤꯠꯇ ꯃꯄꯤ ꯇꯔꯪ ꯇꯔꯪ ꯆꯦꯟꯕꯗꯣ ꯎꯕꯗ ꯐꯦꯛꯇꯣꯔꯤ ꯃꯄꯨ ꯑꯗꯨꯅ ꯊꯕꯛꯇ ꯑꯃꯨꯛ ꯍꯥꯞꯈꯤ꯫ ꯑꯗꯨꯒ ꯕꯤꯅꯤꯇꯥꯗ ꯍꯥꯏꯈꯤ, "ꯏꯆꯟ, ꯃꯃꯥꯅ ꯇꯣꯜꯂꯨꯕ ꯂꯃꯟꯅꯤꯅ ꯃꯃꯥꯅ ꯁꯤꯡꯕ ꯇꯥꯕꯅꯤ꯫ ꯉꯁꯤ ꯌꯧꯕ ꯐꯥꯎꯕꯗ ꯀꯅꯥꯃꯠꯇꯅ ꯃꯃꯥꯒꯤ ꯂꯃꯟ ꯁꯤꯡꯕ ꯉꯝꯈ꯭ꯔꯕꯣ?